ꯅꯠꯇ꯭ꯔꯒ ꯒꯨꯅꯥꯒꯤ ꯊꯕꯛꯁꯤꯡꯗ ꯀꯣꯏꯕ ꯁꯥꯟꯕꯗ, ꯑꯁꯣꯟꯕꯕꯨ ꯇꯨꯍꯠꯄꯗ, ꯑꯔꯥꯟꯕ ꯃꯤꯒꯤ ꯃꯤꯆꯪ ꯆꯪꯕꯗ ꯑꯃꯁꯨꯡ ꯀꯥꯟꯅꯔꯣꯏꯗꯕ ꯊꯕꯛꯁꯤꯡꯗ ꯅꯠꯇ꯭ꯔꯒ ꯁꯦꯟ ꯇꯥꯟꯕꯗ ꯁꯤꯖꯤꯟꯅꯈꯤꯕ꯭ꯔꯥ? ꯀꯌꯥꯃꯠꯀꯤ ꯅꯨꯃꯤꯠꯇ ꯍꯪꯒꯗꯕ ꯋꯥꯍꯪ ꯃꯉꯥ꯫ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯁꯅꯥ ꯌꯥꯊꯪꯅꯤ꯫ ꯀꯌꯥꯃꯠꯀꯤ ꯅꯨꯃꯤꯠꯇ ꯃꯤ ꯈꯨꯗꯤꯡꯃꯛ ꯄꯣꯠꯂꯝ ꯃꯉꯥꯒꯤ ꯃꯔꯝꯗ ꯃꯔꯝ ꯆꯥꯕ ꯄꯥꯎꯈꯨꯝ ꯄꯤꯔꯝꯗ꯭ꯔꯤꯉꯩꯗ ꯍꯤꯁꯥꯕ ꯇꯧꯐꯝꯗꯒꯤ ꯈꯣꯡ ꯊꯥꯡꯗꯣꯛꯇꯨꯅ ꯆꯠꯄ ꯌꯥꯔꯣꯏ꯫ ꯑꯍꯥꯟꯕ ꯋꯥꯍꯪ, ꯀꯔꯝꯕ ꯊꯕꯛꯇ ꯄꯨꯟꯁꯤ ꯂꯦꯜꯂꯛꯄꯒꯦ? ꯑꯅꯤꯁꯨꯕ ꯋꯥꯍꯪꯗ, ꯄꯥꯈꯪ ꯂꯩꯁꯥꯕꯤ ꯑꯣꯏꯔꯤꯉꯩꯒꯤ ꯄꯨꯟꯁꯤ ꯑꯗꯨ ꯀꯔꯝꯕ ꯊꯕꯛꯇ ꯂꯦꯜꯂꯛꯏ? ꯑꯍꯨꯝꯁꯨꯕ ꯋꯥꯍꯪꯗ, ꯂꯟ ꯊꯨꯝ ꯀꯔꯝꯅ ꯇꯥꯜꯂꯝꯃꯤ? ꯃꯔꯤꯁꯨꯕ ꯋꯥꯍꯪꯗ, ꯅꯪꯅ ꯇꯥꯜꯂꯨꯕ ꯂꯟ ꯊꯨꯝ ꯑꯗꯨ ꯀꯔꯝꯕ ꯊꯕꯛꯇ ꯁꯤꯖꯤꯟꯅꯔꯝꯕꯒꯦ? ꯃꯉꯥꯁꯨꯕ ꯋꯥꯍꯪꯗ, ꯅꯪꯅ ꯊꯥꯖꯕ ꯑꯗꯨꯒꯤ ꯃꯇꯨꯡ ꯏꯟꯅ ꯀꯔꯤ ꯑꯃꯜ ꯇꯧꯔꯛꯏ? ꯍꯗꯤꯁ ꯑꯁꯤꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯇꯦꯜꯂꯞꯅ ꯀꯌꯥꯃꯠꯇ ꯍꯤꯁꯥꯕ ꯇꯧꯒꯗꯧꯔꯤꯕ ꯋꯥꯐꯝ ꯑꯗꯨꯒꯤ ꯊꯧꯔꯝ ꯄꯔꯦꯡ ꯑꯃ ꯇꯥꯛꯂꯤ꯫ ꯄꯨꯝꯅꯃꯛ ꯑꯁꯤꯒꯤ ꯃꯅꯨꯡꯗꯒꯤ ꯄꯣꯠ ꯈꯨꯗꯤꯡꯃꯛꯀꯤ ꯃꯔꯝꯗ ꯑꯇꯣꯞꯄ ꯍꯗꯤꯁ ꯀꯌꯥꯃꯨꯛꯇ ꯇꯣꯉꯥꯟ ꯇꯣꯉꯥꯟꯕ ꯋꯥꯐꯝ ꯀꯌꯥꯃꯨꯛ ꯈꯪꯍꯟꯕꯤꯔꯤ꯫ ꯑꯍꯥꯟꯕꯃꯛꯇꯗ ꯋꯥꯍꯪ ꯄꯥꯎꯍꯪ ꯇꯧꯒꯗꯧꯔꯤꯕ ꯋꯥꯐꯝꯗꯤ, ꯅꯁꯥꯒꯤ ꯄꯨꯟꯁꯤꯒꯤ ꯃꯃꯜ ꯌꯥꯝꯂꯕ ꯃꯤꯀꯨꯞꯁꯤꯡ ꯀꯗꯥꯏꯗ ꯁꯤꯖꯤꯟꯅꯔꯝꯃꯤ ꯍꯥꯏꯕ ꯑꯁꯤꯅꯤ꯫ ꯑꯩꯈꯣꯏꯕꯨ ꯀꯔꯤꯒꯤꯗꯃꯛꯇ ꯑꯜꯂꯥꯍ ꯇꯥꯂꯥꯅ ꯁꯦꯝꯕꯤꯔꯤꯕꯅꯣ? ꯑꯩꯈꯣꯏꯒꯤ ꯄꯨꯟꯁꯤꯒꯤ ꯄꯥꯟꯗꯝ ꯀꯔꯤꯅꯣ? ꯃꯔꯝ ꯂꯩꯇꯅ ꯄꯪꯁꯦꯝ ꯁꯦꯝꯂꯛꯈꯤꯕ꯭ꯔꯥ? ꯑꯜꯂꯥꯍ ꯇꯥꯂꯥꯅ ꯃꯁꯤꯒꯤ ꯃꯔꯝꯗ ꯑꯩꯈꯣꯏꯗ ꯈꯪꯍꯜꯂꯦ꯫ ꯑꯩꯅ ꯅꯈꯣꯏꯕꯨ ꯃꯔꯝ ꯂꯩꯇꯅ ꯄꯪꯁꯦꯝ ꯁꯦꯝꯕꯅꯤ ꯈꯜꯂꯕ꯭ꯔꯥ? ꯑꯃꯁꯨꯡ ꯅꯈꯣꯏ ꯑꯩꯒꯤ ꯏꯅꯥꯛꯇ ꯍꯜꯂꯛꯂꯔꯣꯏꯗ꯭ꯔꯥ? ꯅꯈꯣꯏꯅ ꯍꯤꯡꯂꯤꯉꯩꯗ ꯇꯧꯈꯤꯕ ꯊꯕꯛꯁꯤꯡ ꯑꯗꯨꯒꯤ ꯍꯤꯁꯥꯕ ꯄꯤꯔꯔꯣꯏ ꯈꯜꯂꯕ꯭ꯔꯥ? ꯑꯇꯣꯞꯄ ꯃꯐꯝ ꯑꯃꯗ ꯃꯤꯑꯣꯏꯕꯅ ꯍꯤꯡꯕꯒꯤ ꯄꯥꯟꯗꯝ ꯑꯁꯨꯝꯅ ꯇꯥꯛꯄꯤꯔꯤ, "ꯑꯩꯅ ꯖꯤꯟꯅꯥꯠ ꯑꯃꯁꯨꯡ ꯏꯟꯁꯥꯟꯕꯨ ꯑꯩꯒꯤ ꯏꯕꯥꯗꯠ ꯇꯧꯅꯅꯕꯒꯤꯗꯃꯛꯇ ꯁꯦꯝꯕꯅꯤ꯫ ꯃꯔꯝ ꯑꯁꯤꯅ, ꯃꯤ ꯈꯨꯗꯤꯡꯃꯛꯅ ꯃꯥꯒꯤ ꯃꯥꯒꯤ ꯃꯃꯜ ꯌꯥꯝꯂꯕ ꯄꯨꯟꯁꯤꯕꯨ ꯍꯤꯔꯝ ꯑꯁꯤꯗ ꯀꯌꯥ ꯌꯥꯝꯅ ꯁꯤꯖꯤꯟꯅꯔꯕꯅꯣ ꯍꯥꯏꯕꯗ ꯆꯥꯡ ꯇꯧꯐꯝ ꯊꯣꯛꯏ꯫ ꯂꯣꯏꯅꯅ ꯃꯁꯥ ꯃꯁꯥꯒꯤ ꯗꯔꯀꯥꯔ ꯑꯃꯁꯨꯡ ꯀꯣꯏꯕ ꯁꯥꯟꯕꯅꯆꯤꯡꯕꯗ ꯑꯃꯗꯤ ꯑꯇꯣꯞ ꯑꯇꯣꯞꯄ ꯊꯕꯛꯁꯤꯡꯗ ꯀꯌꯥ ꯌꯥꯝꯅ ꯃꯇꯝ ꯃꯥꯡꯍꯜꯂꯤꯕꯅꯣ ꯍꯥꯏꯕꯗꯨꯁꯨ ꯈꯟꯊꯐꯝ ꯊꯣꯛꯏ꯫ ꯑꯗꯣꯝꯅ ꯃꯤꯁꯇ꯭ꯔꯤ ꯑꯃꯕꯨ ꯌꯨꯝ ꯀꯩ ꯁꯥꯍꯟꯅꯕꯒꯤꯗꯃꯛ ꯅꯦꯛꯂꯕꯗꯤ, ꯃꯍꯥꯛꯅ ꯁꯨꯔꯤꯕ ꯊꯕꯛ ꯑꯗꯨꯗ ꯃꯇꯝ ꯀꯌꯥ ꯌꯥꯝꯅ ꯂꯧꯕꯒꯦ? ꯑꯗꯨꯒ ꯍꯤꯗꯥꯛꯐꯨ, ꯆꯨꯔꯨꯠ ꯕꯤꯔꯤ ꯆꯤꯡꯕꯗ, ꯆꯥꯕ ꯊꯛꯄꯗ ꯑꯃꯁꯨꯡ ꯄꯣꯊꯥꯕꯗ ꯀꯌꯥ ꯌꯥꯝꯅ ꯃꯇꯝ ꯀꯥꯏꯊꯣꯛꯄꯒꯦ ꯌꯦꯡꯒꯅꯤ꯫ ꯃꯍꯥꯛꯅ ꯃꯇꯝ ꯃꯥꯡꯍꯟꯕꯗ ꯑꯗꯣꯝꯅ ꯊꯥꯗꯣꯛꯄꯤꯕ ꯉꯝꯕ ꯆꯥꯡ ꯑꯗꯨ ꯈꯛꯇ ꯅꯁꯥꯒꯤꯁꯨ ꯊꯥꯗꯣꯛꯀꯗꯕꯅꯤ꯫ ꯑꯗꯣꯝꯅ ꯀꯅꯥꯒꯨꯝꯕ ꯑꯃꯕꯨ ꯗꯨꯀꯥꯟꯒꯤꯗꯃꯛ ꯇꯂꯕ ꯄꯤꯗꯨꯅ ꯊꯝꯃꯦ꯫ ꯃꯍꯥꯛꯅ ꯗꯨꯀꯥꯟꯗ ꯐꯝꯕꯒꯤ ꯃꯍꯨꯠꯇ ꯃꯌꯨꯝꯗ ꯊꯕꯛ ꯅꯣꯝꯗꯨꯅ ꯂꯩꯊꯣꯛꯑꯦ, ꯑꯗꯨꯒ ꯗꯨꯀꯥꯟꯗꯁꯨ ꯃꯤꯀꯨꯞ ꯈꯔꯒꯤ ꯐꯝꯂꯝꯃꯦ꯫ ꯑꯗꯨ ꯑꯣꯏꯔꯕꯗꯤ ꯑꯁꯤꯒꯨꯝꯕ ꯃꯤꯁꯛ ꯑꯁꯤꯗ ꯊꯥ ꯈꯨꯗꯤꯡꯒꯤ ꯇꯂꯕ ꯐꯨꯜ ꯑꯣꯏꯅ ꯄꯤꯕ ꯉꯝꯒꯗ꯭ꯔꯥ? ꯉꯝꯂꯣꯏꯗꯕ ꯑꯣꯏꯔꯕꯗꯤ, ꯏꯕꯥꯗꯠ ꯇꯧꯅꯕꯒꯤꯗꯃꯛ ꯁꯦꯝꯕꯤꯔꯛꯈꯤꯕ ꯃꯇꯝ ꯈꯨꯗꯤꯡꯗ ꯃꯃꯜ ꯌꯥꯝꯂ ꯌꯥꯝꯂꯕ ꯅꯤꯌꯥꯃꯠ ꯀꯌꯥꯁꯨ ꯄꯤꯅꯕꯤꯔꯤꯕ ꯃꯄꯨ ꯃꯍꯥꯛꯄꯨ ꯀꯥꯎꯊꯣꯛꯇꯨꯅ ꯋꯥꯔꯦꯝ ꯊꯧꯔꯦꯝꯗ ꯄꯨꯟꯁꯤ ꯂꯦꯜꯂꯒ, "ꯑꯩꯈꯣꯏꯗꯤ ꯃꯇꯝ ꯃꯉꯥꯒꯤ ꯅꯃꯥꯖ ꯁꯣꯜꯂꯤ, ꯃꯁꯤꯗꯒꯤ ꯍꯦꯟꯕ ꯀꯔꯤꯁꯨ ꯇꯧꯕ ꯉꯝꯗꯦ" ꯍꯥꯏꯕ ꯇꯥꯔꯕꯗꯤ, ꯑꯗꯣꯝꯅ ꯇꯂꯕ ꯄꯤꯗꯨꯅ ꯊꯝꯂꯤꯕ ꯃꯤꯅꯥꯏꯁꯤꯡ ꯑꯗꯨꯅ ꯑꯁꯨꯝ ꯇꯧꯔꯕꯁꯨ ꯑꯗꯣꯝꯕꯨ ꯌꯦꯡꯗꯨꯅ ꯂꯩꯕ ꯉꯝꯕꯤꯒꯗ꯭ꯔꯥ? ꯑꯜꯂꯥꯍꯒꯤ ꯑꯆꯧꯕ ꯈꯨꯗꯣꯜ ꯑꯃꯁꯨꯡ ꯊꯧꯖꯥꯜꯅꯤ꯫ ꯃꯍꯥꯛꯅ ꯑꯩꯈꯣꯏꯕꯨ ꯄꯨꯡ 24ꯃꯛ ꯏꯕꯥꯗꯠ ꯇꯧꯕ ꯐꯔꯖ ꯑꯣꯏꯍꯟꯕꯤꯗꯦ꯫ ꯃꯇꯝ ꯈꯔꯗꯃꯛ ꯐꯔꯖ ꯇꯧꯏ꯫ ꯃꯁꯤꯗ ꯐꯥꯎꯕ ꯊꯧꯁꯥꯗꯕ ꯑꯁꯤ ꯀꯌꯥꯗ ꯆꯥꯎꯈ꯭ꯔꯕ ꯏꯔꯥꯜꯅꯣ? ꯍꯥꯏꯖꯈ꯭ꯔꯤꯕ ꯍꯗꯤꯁ ꯑꯁꯤꯗ ꯄꯟꯈꯤꯕ ꯍꯪꯒꯗꯧꯔꯤꯕ ꯑꯅꯤꯁꯨꯕ ꯋꯥꯍꯪꯗꯤ, ꯖꯋꯥꯟ ꯑꯣꯏꯔꯤꯉꯩꯒꯤ ꯄꯥꯡꯒꯜ ꯊꯧꯅꯥ ꯑꯗꯨ ꯀꯔꯤꯗ ꯁꯤꯖꯤꯟꯅꯈꯤ ꯍꯥꯏꯕ ꯑꯁꯤꯅꯤ꯫ ꯑꯜꯂꯥꯍ ꯇꯥꯂꯥꯅ ꯍꯔꯥꯎꯕꯤꯒꯗꯕ ꯊꯕꯛꯁꯤꯡꯗ, ꯃꯍꯥꯛꯀꯤ ꯏꯕꯥꯗꯠꯇ, ꯃꯤꯅ ꯂꯥꯛꯆꯕꯤꯔꯕꯁꯤꯡꯒꯤ ꯃꯤꯆꯪꯗ, ꯑꯁꯣꯟ ꯑꯅꯥꯁꯤꯡꯒꯤ ꯃꯇꯦꯡ ꯄꯥꯡꯕꯗ ꯁꯤꯖꯤꯟꯅꯈꯤꯕ꯭ꯔꯥ? ꯅꯠꯇ꯭ꯔꯒ ꯒꯨꯅꯥꯒꯤ ꯊꯕꯛꯁꯤꯡꯗ ꯀꯣꯏꯕ ꯁꯥꯟꯕꯗ, ꯑꯁꯣꯟꯕꯕꯨ ꯇꯨꯍꯠꯄꯗ, ꯑꯔꯥꯟꯕ ꯃꯤꯒꯤ ꯃꯤꯆꯪ ꯆꯪꯕꯗ ꯑꯃꯁꯨꯡ ꯀꯥꯟꯅꯔꯣꯏꯗꯕ ꯊꯕꯛꯁꯤꯡꯗ ꯅꯠꯇ꯭ꯔꯒ ꯁꯦꯟ ꯇꯥꯟꯕꯗ ꯁꯤꯖꯤꯟꯅꯈꯤꯕ꯭ꯔꯥ? ꯃꯁꯤꯒꯤ ꯄꯥꯎꯈꯨꯝ ꯄꯤꯔꯨꯒꯗꯧꯔꯤꯕ ꯅꯨꯃꯤꯠ ꯑꯗꯨꯗ ꯀꯅꯥꯒꯨꯝꯕ ꯑꯃ ꯐꯥꯎꯕꯅ ꯋꯥꯀꯤꯜ ꯑꯣꯏꯕ ꯌꯥꯔꯣꯏ꯫ ꯑꯣꯏꯗ ꯄꯥꯗ ꯅꯝꯊꯥꯛ ꯇꯧꯔꯨꯔꯕꯁꯨ ꯉꯝꯂꯣꯏ꯫ ꯃꯐꯝ ꯑꯗꯨꯒꯤ CID ꯄꯨꯂꯤꯁꯅ ꯃꯤꯀꯨꯞ ꯈꯨꯗꯤꯡꯃꯛ ꯁꯦꯟꯅꯗꯨꯅ ꯂꯩ꯫ ꯃꯁꯤꯇ ꯅꯠꯇꯅ ꯃꯤꯑꯣꯏꯕꯒꯤ ꯀꯌꯥꯠ ꯈꯨꯗꯤꯡꯅ ꯃꯥꯒꯤ ꯃꯥꯒꯤ ꯃꯥꯌꯣꯛꯇ ꯁꯥꯈꯤ ꯄꯤꯒꯗꯧꯔꯤ ꯑꯃꯁꯨꯡ ꯃꯁꯥ ꯃꯁꯥꯅ ꯇꯧꯔꯝꯕ ꯒꯨꯅꯥꯁꯤꯡ ꯐꯣꯡꯗꯣꯛꯂꯒꯅꯤ꯫ ꯑꯜꯂꯥꯍ ꯇꯥꯂꯥꯅ ꯍꯥꯏꯕꯤ, "ꯉꯁꯤ ꯀꯌꯥꯃꯠꯀꯤ ꯅꯨꯃꯤꯠꯇ ꯑꯩꯅ ꯃꯈꯣꯏꯒꯤ ꯃꯆꯤꯟꯁꯤꯡꯗ ꯁꯤꯜ ꯅꯝꯂꯒꯅꯤ, ꯄꯉꯥꯡ ꯉꯥꯡꯕ ꯌꯥꯗꯅꯕ꯫ ꯃꯈꯣꯏꯒꯤ ꯃꯈꯨꯠꯁꯤꯡꯅ ꯑꯩꯒ ꯋꯥ ꯉꯥꯡꯅꯒꯅꯤ, ꯃꯈꯣꯏꯒꯤ ꯃꯈꯣꯡꯁꯤꯡꯅ ꯁꯥꯈꯤ ꯄꯤꯔꯛꯀꯅꯤ ꯃꯈꯣꯏꯅ ꯇꯧꯈꯤꯕ ꯑꯗꯨ, ꯍꯥꯏꯕꯗꯤ ꯈꯨꯠꯅ ꯀꯔꯤ ꯀꯔꯤ ꯖꯨꯜꯝ ꯑꯃꯁꯨꯡ ꯀꯔꯝ ꯀꯔꯝꯕ ꯇꯧꯍꯩꯗꯕ ꯊꯕꯛꯁꯤꯡ ꯇꯧꯈꯤꯕꯒꯦ ꯍꯥꯏꯕ ꯑꯗꯨ ꯈꯣꯡꯅ ꯁꯥꯈꯤ ꯄꯤꯔꯛꯂꯒꯅꯤ꯫ ꯑꯇꯣꯞꯄ ꯃꯐꯝ ꯑꯃꯗ ꯂꯥꯛꯏ꯫ ꯅꯨꯃꯤꯠ ꯑꯗꯨꯗ ꯑꯜꯂꯥꯍꯒꯤ ꯗꯨꯁꯃꯟꯁꯤꯡ ꯗꯣꯖꯈꯀꯤ ꯃꯥꯏꯀꯩꯗ ꯄꯨꯔꯛꯀꯅꯤ ꯑꯃꯁꯨꯡ ꯃꯐꯝ ꯑꯃꯗ ꯄꯨꯟꯅ ꯂꯦꯞꯍꯟꯒꯅꯤ꯫ ꯑꯁꯨꯝꯅ ꯃꯌꯥꯝ ꯑꯗꯨ ꯗꯣꯖꯈꯀꯤ ꯃꯅꯥꯛ ꯌꯧꯔꯛꯂꯕ ꯃꯇꯝꯗ ꯍꯤꯁꯥꯕ ꯂꯧꯕ ꯍꯧꯒꯅꯤ ꯑꯃꯁꯨꯡ ꯃꯅꯥꯀꯣꯡ, ꯃꯃꯤꯠ ꯑꯃꯁꯨꯡ ꯃꯋꯨꯟꯅ ꯃꯈꯣꯏꯒꯤ ꯃꯥꯌꯣꯛꯇ ꯁꯥꯈꯤ ꯄꯤꯒꯅꯤ꯫ ꯃꯗꯨ ꯇꯥꯕꯗ ꯃꯈꯣꯏꯅ ꯃꯈꯣꯏꯒꯤ ꯀꯌꯥꯠꯁꯤꯡ ꯑꯗꯨꯗ ꯍꯥꯏꯒꯅꯤ, "ꯅꯈꯣꯏꯅ ꯑꯩꯈꯣꯏꯒꯤ ꯃꯥꯌꯣꯛꯇ ꯀꯔꯤꯒꯤ ꯁꯥꯈꯤ ꯄꯤꯔꯤꯕꯅꯣ?" ꯀꯌꯥꯠꯁꯤꯡ ꯑꯗꯨꯅ ꯈꯨꯝꯒꯅꯤ, "ꯄꯣꯠ ꯈꯨꯗꯤꯡꯃꯛꯄꯨ ꯉꯥꯡꯕ ꯉꯝꯅꯕꯒꯤ ꯁꯛꯇꯤ ꯄꯤꯅꯕꯤꯔꯤꯕ ꯃꯄꯨ ꯑꯗꯨꯅ ꯑꯩꯈꯣꯏꯕꯨꯁꯨ ꯁꯛꯇꯤ ꯄꯤꯕꯤꯕꯗꯒꯤ ꯉꯥꯡꯂꯤꯕꯅꯤ꯫ ꯃꯄꯨ ꯑꯗꯨꯅ ꯅꯈꯣꯏꯕꯨ ꯍꯥꯟꯅ ꯁꯦꯝꯕꯤꯈꯤꯕꯅꯤ꯫ ꯍꯧꯖꯤꯛ ꯑꯃꯨꯛ ꯍꯟꯅ ꯍꯤꯡꯒꯠꯍꯟꯗꯨꯅ ꯅꯈꯣꯏꯕꯨ ꯃꯍꯥꯛꯀꯤ ꯃꯥꯏꯀꯩꯗ ꯄꯨꯔꯛꯂꯕꯅꯤ꯫" ꯃꯁꯤꯒꯤ ꯃꯈꯥꯗ ꯑꯃꯨꯛ ꯑꯜꯂꯥꯍ ꯇꯥꯂꯥꯅ ꯍꯥꯏꯕꯤꯔꯤ, "ꯅꯈꯣꯏꯅ ꯋꯥꯐꯝꯁꯤꯡ ꯑꯁꯤꯕꯨ ꯂꯣꯠꯁꯤꯟꯗꯨꯅ ꯊꯝꯕ ꯑꯣꯏꯊꯣꯛꯇꯦ, ꯃꯔꯝꯗꯤ ꯅꯈꯣꯏꯒꯤ ꯃꯤꯠ, ꯅꯥꯀꯣꯡ ꯑꯃꯁꯨꯡ ꯎꯟꯁꯥꯁꯤꯡꯅ ꯅꯈꯣꯏꯒꯤ ꯃꯥꯌꯣꯛꯇ ꯁꯥꯈꯤ ꯑꯣꯏꯒꯅꯤ, ꯂꯣꯏꯅꯅ ꯃꯤꯑꯣꯏꯕꯅ ꯇꯧꯔꯤꯕ ꯊꯕꯛꯁꯤꯡ ꯑꯗꯨ ꯃꯁꯥꯒꯤ ꯃꯤꯠ, ꯅꯥꯀꯣꯡꯅꯆꯤꯡꯕ ꯀꯌꯥꯠꯁꯤꯡꯅ ꯎꯏ ꯑꯃꯁꯨꯡ ꯇꯥꯏ꯫ ꯃꯈꯣꯏꯁꯤꯡ ꯑꯁꯤꯅ ꯈꯪꯗꯕ ꯀꯔꯝꯕ ꯊꯕꯛꯄꯨ ꯀꯅꯥꯅ ꯇꯧꯕ ꯉꯝꯒꯅꯤ? ꯑꯗꯨꯕꯨ ꯅꯈꯣꯏꯅꯗꯤ ꯈꯜꯂꯤ, ꯅꯈꯣꯏꯅ ꯇꯧꯈꯤꯕ ꯊꯕꯛꯁꯤꯡ ꯑꯗꯨ ꯑꯜꯂꯥꯍ ꯇꯥꯂꯥꯅ ꯈꯪꯂꯝꯂꯣꯏ ꯍꯥꯏꯅ꯫ ꯃꯄꯨ ꯃꯍꯥꯛꯉꯣꯟꯗ ꯊꯝꯂꯤꯕ ꯑꯔꯥꯟꯕ ꯋꯥꯈꯜ ꯑꯗꯨꯅ ꯅꯈꯣꯏꯕꯨ ꯃꯥꯡꯍꯜꯂꯕꯅꯤ꯫" ꯍꯗꯤꯁ ꯑꯃꯗ ꯂꯥꯛꯑꯦ, ꯍꯖꯔꯠ ꯑꯅꯁ ꯔꯖꯤꯌꯜꯂꯥꯍꯨ ꯑꯟꯍꯨꯅ ꯍꯥꯏ, ꯅꯣꯡꯃ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯐꯝꯂꯤꯉꯩꯗ ꯍꯨꯖꯨꯔ ꯁꯜꯂꯜꯂꯥꯍꯨ ꯑꯂꯩꯍꯤ ꯋꯁꯜꯂꯝ ꯅꯣꯛꯐꯦꯠ ꯇꯧꯏ꯫ ꯃꯗꯨꯗ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯐꯖꯔꯕ ꯌꯥꯇꯣꯟꯁꯤꯡ ꯑꯗꯨ ꯎꯕ ꯐꯪꯉꯤ꯫ ꯃꯇꯥꯡ ꯑꯗꯨꯗ ꯍꯥꯏꯕꯤꯔꯝꯃꯤ, "ꯅꯈꯣꯏ ꯈꯪꯕ꯭ꯔꯥ ꯑꯩꯍꯥꯛꯅ ꯅꯣꯛꯂꯤꯕ ꯑꯁꯤ ꯀꯔꯤꯒꯤꯅꯣ?" ꯃꯔꯨꯞꯁꯤꯡꯅ ꯍꯥꯏ, "ꯑꯩꯈꯣꯏꯗꯤ ꯈꯪꯖꯗꯦ꯫" ꯍꯨꯖꯨꯔ ꯁꯜꯂꯜꯂꯥꯍꯨ ꯑꯂꯩꯍꯤ ꯋꯁꯜꯂꯝꯅ ꯇꯥꯛꯄꯤꯈꯤ, ꯀꯌꯥꯃꯠꯀꯤ ꯅꯨꯃꯤꯠꯇ ꯕꯟꯗꯥꯅ ꯃꯄꯨꯗ ꯑꯁꯨꯝꯅ ꯍꯥꯏꯖꯒꯅꯤ, "ꯍꯦ ꯑꯜꯂꯥꯍ, ꯅꯍꯥꯛꯅ ꯑꯩꯕꯨ ꯍꯤꯡꯁꯥꯗꯒꯤ ꯀꯟꯕꯤꯔꯦ꯫" ꯑꯜꯂꯥꯍꯅ ꯍꯥꯏꯒꯅꯤ, "ꯑꯁꯦꯡꯕꯃꯛꯅꯤ꯫" ꯕꯟꯗꯥꯅ ꯑꯃꯨꯛ ꯍꯥꯏꯖꯒꯅꯤ, "ꯍꯦ ꯑꯜꯂꯥꯍ, ꯑꯇꯣꯞꯄ ꯃꯤꯁꯤꯡꯅ ꯑꯩꯒꯤ ꯃꯥꯌꯣꯛꯇ ꯄꯤꯔꯛꯄ ꯁꯥꯈꯤ ꯑꯗꯨ ꯑꯩꯗꯤ ꯌꯥꯕ ꯉꯝꯖꯔꯣꯏ꯫" ꯑꯜꯂꯥꯍꯅ ꯍꯥꯏꯒꯅꯤ, ꯑꯗꯨ ꯑꯣꯏꯔꯕꯗꯤ ꯅꯁꯥꯒꯤ ꯅꯊꯛꯇ ꯅꯁꯥꯅ ꯁꯥꯈꯤ ꯑꯣꯏꯍꯜꯂꯒꯅꯤ꯫ ꯑꯗꯨꯒꯤ ꯃꯇꯨꯡꯗ ꯃꯆꯤꯟꯗ ꯁꯤꯜ ꯅꯝꯁꯤꯟꯈ꯭ꯔꯒꯅꯤ ꯑꯃꯁꯨꯡ ꯃꯍꯥꯛꯀꯤ ꯀꯌꯥꯠꯁꯤꯡꯗ ꯋꯥꯍꯪ ꯇꯧꯒꯅꯤ꯫ ꯀꯌꯥꯠꯁꯤꯡꯅ ꯃꯁꯥ ꯃꯁꯥꯅ ꯇꯧꯈꯤꯕꯁꯤꯡ ꯑꯗꯨ ꯍꯥꯏꯔꯛꯀꯅꯤ꯫ ꯑꯗꯨꯒꯤ ꯃꯇꯨꯡꯗ ꯃꯆꯤꯟꯗ ꯅꯝꯂꯝꯕ ꯁꯤꯜ ꯑꯗꯨ ꯂꯧꯊꯣꯛꯀꯅꯤ꯫ ꯃꯇꯝꯗꯨꯗ ꯃꯍꯥꯛꯅ ꯃꯥꯒꯤ ꯀꯌꯥꯠꯁꯤꯡꯗ ꯍꯥꯏꯒꯅꯤ, "ꯍꯦ ꯑꯄꯪꯕꯁꯤꯡ, ꯄꯨꯝꯅꯃꯛ ꯑꯗꯨ ꯅꯈꯣꯏꯒꯤ ꯅꯨꯡꯉꯥꯏꯅꯕꯒꯤꯗꯃꯛ ꯇꯧꯈꯤꯕ ꯅꯠꯇ꯭ꯔꯥ? ꯑꯗꯨꯒ ꯉꯁꯤ ꯑꯩꯒꯤ ꯃꯥꯌꯣꯛꯇ ꯅꯈꯣꯏꯅ ꯁꯥꯈꯤ ꯄꯤꯔꯤꯕ ꯀꯔꯤꯒꯤꯅꯣ?" ꯑꯗꯨ ꯅꯨꯃꯤꯠ ꯑꯗꯨꯗꯗꯤ ꯑꯁꯦꯡꯕ ꯅꯠꯇꯅ ꯑꯔꯥꯟꯕ ꯋꯥ ꯍꯥꯏꯕ ꯉꯝꯕꯒꯤ ꯁꯛꯇꯤ ꯂꯩꯔꯔꯣꯏ꯫ ꯑꯇꯣꯞꯄ ꯍꯗꯤꯁ ꯑꯃꯗ ꯂꯥꯛꯏ, ꯃꯤꯑꯣꯏꯕꯒꯤ ꯀꯌꯥꯠꯁꯤꯡꯗꯒꯤ ꯏꯍꯥꯟ ꯍꯥꯟꯅ ꯑꯣꯏꯒꯤ ꯐꯩꯒꯟꯅ ꯇꯧꯈꯤꯕ ꯊꯕꯛꯁꯤꯡ ꯑꯗꯨ ꯍꯥꯏꯗꯣꯔꯛꯀꯅꯤ꯫ ꯃꯊꯪꯗ ꯑꯇꯩ ꯀꯌꯥꯠꯁꯤꯡꯅ ꯍꯥꯏꯗꯣꯔꯛꯀꯅꯤ꯫ ꯃꯔꯝ ꯑꯁꯤꯅ ꯍꯗꯤꯁ ꯑꯃꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯁꯨꯕꯍꯥꯅꯜꯂꯥꯍ, ꯑꯜꯍꯝꯗꯨꯂꯤꯜꯂꯥꯍꯅꯆꯤꯡꯕ ꯑꯁꯤ ꯈꯨꯠꯁꯥꯁꯤꯡꯗ ꯆꯠꯂꯨ, ꯃꯔꯝꯗꯤ ꯀꯌꯥꯃꯠꯀꯤ ꯅꯨꯃꯤꯠꯇ ꯀꯌꯥꯠꯁꯤꯡ ꯑꯁꯤ ꯉꯥꯡꯕ ꯉꯝꯕꯒꯤ ꯁꯛꯇꯤ ꯂꯩꯒꯅꯤ ꯑꯃꯁꯨꯡ ꯃꯈꯣꯏꯅ ꯄꯥꯡꯊꯣꯛꯈꯤꯕ ꯊꯕꯛꯁꯤꯡꯒꯤ ꯃꯔꯝꯗ ꯍꯪꯒꯅꯤ, ꯍꯥꯏꯕꯗꯤ ꯀꯌꯥꯠꯁꯤꯡ ꯑꯁꯤꯅ ꯃꯥꯅ ꯃꯥꯅ ꯇꯧꯈꯤꯕ ꯒꯨꯅꯥꯁꯤꯡ ꯑꯗꯨ ꯊꯥꯊꯔꯛꯄꯒ ꯂꯣꯏꯅꯅ ꯑꯐꯕ ꯇꯧꯈꯤꯕꯁꯤꯡ ꯑꯗꯨꯁꯨ ꯊꯥꯊꯔꯛꯀꯅꯤ꯫ ꯇꯁꯕꯤꯍ ꯆꯠꯈꯤꯕ, ꯁꯗꯀꯥ ꯄꯤꯈꯤꯕ ꯑꯁꯤꯅꯆꯤꯡꯕ ꯑꯐꯕ ꯊꯕꯛꯁꯤꯡ ꯑꯗꯨꯁꯨ ꯄꯜꯂꯛꯀꯅꯤ꯫ ꯁꯝꯅ ꯍꯥꯏꯔꯕꯗ, ꯃꯔꯨꯑꯣꯏꯅ ꯄꯥꯡꯒꯜ ꯊꯧꯅꯥ ꯐꯔꯤꯉꯩꯗ ꯀꯌꯥꯠꯁꯤꯡ ꯑꯁꯤꯕꯨ ꯖꯥꯏꯖ ꯑꯣꯏꯗꯕ ꯊꯕꯛꯁꯤꯡꯗꯒꯤ ꯆꯦꯛꯁꯤꯟꯅ ꯁꯦꯟꯅꯕꯒꯤ ꯑꯃꯁꯨꯡ ꯑꯐꯕ ꯊꯕꯛ ꯌꯥꯝꯅ ꯇꯧꯍꯧꯕꯒꯤ ꯗꯔꯀꯥꯔ ꯑꯣꯏ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯖꯋꯥꯅꯤꯒꯤ ꯄꯨꯟꯁꯤꯗꯤ ꯑꯉꯥꯎꯕꯒꯤ ꯃꯈꯜ ꯑꯃꯅꯤ ꯑꯃꯁꯨꯡ ꯅꯨꯄꯤꯁꯤꯡꯅ ꯁꯩꯇꯥꯟꯒꯤ ꯂꯥꯡꯅꯤ", ꯍꯥꯏꯕꯗꯤ ꯃꯤꯑꯣꯏꯕꯅ ꯉꯥꯎꯈꯠꯂꯛꯄꯗ ꯅꯨꯄꯤꯒꯤ ꯂꯥꯡꯗ ꯊꯨꯏ꯫ ꯖꯨꯃꯥ ꯈꯨꯗꯤꯡꯒꯤ ꯈꯨꯇꯕꯥꯗ ꯋꯥꯍꯩ ꯑꯁꯤ ꯇꯥꯕ ꯐꯪꯉꯤ, ꯑꯗꯨꯕꯨ ꯑꯩꯈꯣꯏꯗꯤ ꯄꯥꯈꯪ ꯂꯩꯁꯥꯕꯤ ꯑꯣꯏꯔꯤ ꯈꯟꯗꯨꯅ ꯉꯥꯎꯁꯤꯟꯅꯔꯤꯉꯩꯗ ꯀꯌꯥꯃꯠꯀꯤ ꯅꯨꯃꯤꯠꯇ ꯍꯪꯂꯛꯀꯅꯤ ꯍꯥꯏꯕꯁꯤ ꯈꯟꯊꯕ ꯅꯪꯗꯦ꯫ ꯑꯩꯈꯣꯏꯅ ꯏ ꯊꯧꯔꯤꯉꯩ, ꯄꯥꯡꯒꯜ ꯐꯔꯤꯉꯩ ꯃꯇꯝ ꯑꯁꯤꯕꯨ ꯗꯨꯅꯤꯌꯥ ꯇꯥꯟꯕ ꯑꯃꯁꯨꯡ ꯒꯨꯅꯥꯒꯤ ꯊꯕꯛ ꯇꯧꯕꯗ ꯃꯥꯡꯍꯜꯂꯤ꯫ ꯑꯁꯦꯡꯕꯃꯛꯇꯤ, ꯁꯤꯔꯕ ꯃꯇꯨꯡꯗ ꯀꯥꯟꯅꯒꯗꯕ ꯊꯕꯛꯁꯤꯡꯗ ꯁꯤꯖꯤꯟꯅꯐꯝ ꯊꯣꯛꯏ꯫ ꯄꯥꯈꯪ ꯂꯩꯁꯥꯕꯤ ꯑꯣꯏꯔꯤꯉꯩꯗ ꯑꯜꯂꯥꯍꯒꯤ ꯃꯥꯏꯀꯩꯗ ꯑꯣꯟꯁꯤꯟꯗꯨꯅ ꯑꯐꯕ ꯊꯕꯛ ꯇꯧꯔꯤꯕ ꯑꯃꯁꯨꯡ ꯒꯨꯅꯥꯗꯒꯤ ꯊꯥꯞꯅ ꯂꯩꯔꯤꯕ ꯏꯕꯨꯡꯉꯣ ꯏꯕꯦꯝꯃꯁꯤꯡ ꯑꯗꯨ ꯀꯌꯥꯗ ꯃꯔꯥꯏꯕꯛ ꯐꯈ꯭ꯔꯕ꯫ ꯅꯨꯡꯁꯤꯔꯕ ꯏꯆꯤꯜ ꯏꯅꯥꯎꯁꯤꯡ, ꯉꯁꯤꯒꯤꯗꯤ ꯑꯁꯤ ꯐꯥꯎꯕꯗꯪ ꯈꯪꯃꯤꯟꯅꯔꯁꯤ꯫ ꯃꯊꯪꯒꯤ ꯇꯥꯡꯀꯛ ꯑꯃꯗ ꯑꯍꯨꯝꯁꯨꯕ, ꯃꯔꯤꯁꯨꯕ ꯑꯃꯗꯤ ꯃꯉꯥꯁꯨꯕ ꯋꯥꯍꯪꯒꯤ ꯃꯇꯥꯡꯗ ꯈꯪꯃꯤꯟꯅꯔꯁꯤ꯫ ꯑꯜꯂꯥꯍ ꯇꯥꯂꯥꯅ ꯑꯩꯈꯣꯏ ꯈꯨꯗꯤꯡꯃꯛꯄꯨ ꯍꯥꯏꯖꯈ꯭ꯔꯤꯕ ꯋꯥꯐꯝ ꯈꯔ ꯑꯁꯤꯗ ꯑꯃꯜ ꯇꯧꯕ ꯉꯝꯕꯒꯤ ꯄꯥꯡꯒꯜ ꯊꯧꯅꯥ ꯑꯗꯨ ꯄꯤꯅꯕꯤꯕ ꯑꯣꯏꯁꯅꯨ꯫